ꯑꯅꯧꯕ ꯂꯩꯉꯥꯛ ꯁꯦꯝꯗꯨꯅ ꯇꯪꯗꯨ ꯂꯩꯇꯥꯅ ꯂꯩꯍꯟꯕ ꯉꯝꯗ꯭ꯔꯕꯅꯤꯅ ꯃꯤꯌꯥꯝꯒ ꯂꯣꯏꯅꯅ ꯑꯀꯟꯕ ꯈꯣꯡꯖꯪ ꯆꯪꯁꯤꯜꯂꯒꯅꯤ꯫ ꯃꯁꯤꯗ ꯊꯣꯔꯛꯄ ꯑꯐ ꯐꯠꯇꯒꯤ ꯇꯦꯛꯆꯥꯛ ꯈꯨꯗꯤꯡꯃꯛ MLAꯁꯤꯡ ꯑꯃꯗꯤ BJP Manipur ꯄ꯭ꯔꯗꯦꯁꯀꯤ ꯄ꯭ꯔꯁꯤꯗꯦꯟꯠꯅ ꯄꯨꯒꯗꯕꯅꯤ ꯍꯥꯏꯅ ꯏꯃꯥꯒꯤ ꯃꯩꯔꯥꯒꯤ ꯃꯥꯏꯀꯩꯗꯒꯤ ꯐꯣꯡꯗꯣꯔꯛꯂꯤ꯫ ꯃꯅꯤꯄꯨꯔ ꯄ꯭ꯔꯦꯁ ꯀ꯭ꯂꯕꯀꯤ ꯊꯥꯡꯖꯤꯡ ꯍꯣꯜꯗ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯏꯃꯥꯒꯤ ꯃꯩꯔꯥꯒꯤ ꯁꯦꯀ꯭ꯔꯦꯇꯔꯤ ꯈꯣꯏꯔꯣꯝ ꯁꯨꯅꯤꯇꯥꯅ ꯍꯥꯏ, ꯊꯥ ꯑꯁꯤꯒꯤ 18ꯗ ꯏꯃꯥꯒꯤ ꯃꯩꯔꯥꯅ BJP Manipur ꯄ꯭ꯔꯗꯦꯁꯀꯤ ꯄ꯭ꯔꯁꯤꯗꯦꯟꯠ ꯑꯙꯤꯀꯥꯔꯤꯃꯌꯨꯝ ꯁꯔꯗꯥꯗ ꯆꯌꯣꯜ ꯑꯃꯒꯤ ꯃꯅꯨꯡꯗ ꯑꯅꯧꯕ ꯂꯨꯆꯤꯡꯕ ꯑꯃ ꯈꯟꯗꯨꯅ ꯂꯩꯉꯥꯛ ꯁꯦꯝꯒꯗꯕꯅꯤ ꯍꯥꯏꯅ ꯅꯨꯃꯤꯠ 7ꯅꯤꯒꯤ ꯃꯇꯝ ꯊꯥꯈ꯭ꯔꯕꯅꯤ꯫ ꯑꯗꯨꯕꯨ ꯉꯁꯤ ꯐꯥꯎꯕ ꯂꯩꯉꯥꯛ ꯁꯦꯝꯕ ꯉꯝꯗꯅ ꯂꯩꯔꯤ꯫ ꯅꯨꯃꯤꯠ ꯑꯗꯨꯗ BJPꯒꯤ MLA ꯑꯅꯤꯅ ꯅꯣꯇꯤꯁ ꯑꯃ ꯊꯣꯛꯇꯨꯅ MLAꯁꯤꯡꯒꯤ ꯃꯤꯐꯝ ꯑꯃ ꯐꯝꯒꯅꯤ ꯍꯥꯏꯅ ꯇꯧꯔꯝꯂꯒ, ꯃꯤꯐꯝ ꯑꯗꯨ ꯌꯩꯊꯣꯛꯈꯤꯕ ꯑꯁꯤ ꯃꯅꯤꯄꯨꯔ ꯃꯤꯌꯥꯝꯗ ꯑꯄꯪꯕ ꯁꯤꯕꯅꯤ ꯍꯥꯏꯕꯗ ꯍꯥꯏꯃꯟꯕ ꯊꯣꯛꯂꯣꯏ꯫ ꯉꯁꯤ ꯏꯃꯥꯒꯤ ꯃꯩꯔꯥꯒꯤ ꯊꯧꯃꯤꯁꯤꯡꯅ BJP Manipur ꯄ꯭ꯔꯗꯦꯁꯀꯤ ꯄ꯭ꯔꯁꯤꯗꯦꯟꯠꯀ ꯎꯅꯔꯨꯕ ꯃꯇꯝꯗ ꯀꯟꯅ ꯍꯣꯠꯅꯔꯤ ꯍꯥꯏꯕꯒꯤ ꯄꯥꯎꯈꯨꯝ ꯅꯠꯇꯅ ꯑꯇꯣꯞꯄ ꯑꯃꯠꯇ ꯍꯥꯏꯔꯛꯈꯤꯗꯦ꯫ ꯍꯧꯖꯤꯛ ꯑꯅꯧꯕ ꯂꯩꯉꯥꯛ ꯑꯃ ꯁꯦꯝꯕ ꯉꯝꯗ꯭ꯔꯕꯅꯤꯅ ꯏꯃꯥꯒꯤ ꯃꯩꯔꯥꯅ ꯂꯩꯕꯥꯛ ꯃꯤꯌꯥꯝꯒ ꯂꯣꯏꯅꯅ ꯆꯪꯁꯤꯜꯂꯛꯄ ꯈꯣꯡꯖꯪꯗ ꯊꯣꯛꯂꯛꯄ ꯑꯐ ꯐꯠꯇꯒꯤ ꯇꯦꯛꯆꯥꯛ ꯄꯨꯝꯕ MLAꯁꯤꯡ ꯑꯃꯗꯤ BJP Manipur ꯁ꯭ꯇꯦꯠꯀꯤ ꯄ꯭ꯔꯁꯤꯗꯦꯟꯠꯅ ꯄꯨꯒꯗꯕꯅꯤ ꯍꯥꯏꯅ ꯃꯈꯥ ꯇꯥꯈꯤ꯫ ꯑꯩꯈꯣꯏꯅ 1 ꯋꯤꯛ ꯊꯥꯖꯈꯤꯕꯗꯣ, 1 ꯋꯤꯛꯀꯤ ꯃꯇꯝ ꯁꯨꯔꯛꯇꯅ, ꯅꯨꯃꯤꯠ ꯅꯤꯅꯤ ꯍꯦꯟꯗꯣꯔꯛꯇꯅ ꯑꯩꯈꯣꯏ ꯄ꯭ꯔꯁꯤꯗꯦꯟꯠ ꯃꯦꯗꯥꯝ ꯁꯔꯗꯥꯒ ꯎꯅꯖꯔꯛꯄꯅꯤ꯫ ꯑꯃꯗꯤ ꯑꯩꯈꯣꯏꯅ ꯅꯍꯥꯟ ꯅꯤꯡꯊꯧꯀꯥꯕ ꯅꯨꯃꯤꯠ ꯑꯁꯤꯗ ꯊꯥꯖꯈꯤꯕꯗꯨꯒꯤ ꯃꯇꯨꯡ ꯏꯟ ꯃꯈꯥ ꯇꯥꯔꯛꯄꯗ MLA ꯑꯅꯤꯅ ꯂꯩꯕꯤꯔꯤꯕ MLA ꯃꯌꯥꯝ ꯑꯁꯤꯕꯨ ꯇꯥꯁꯟ ꯈꯣꯝꯖꯤꯜꯂꯒ ꯑꯊꯨꯕꯗ ꯃꯈꯣꯏꯒꯤ ꯃꯤꯐꯝ ꯀꯧꯔꯛꯀꯅꯤ ꯍꯥꯏꯕꯗꯨꯗ ꯏꯃꯥ ꯏꯕꯦꯟ ꯄ꯭ꯔꯖꯥ ꯄꯨꯝꯅꯃꯛꯁꯦ ꯍꯔꯥꯎꯅ ꯂꯩꯔꯨꯕꯅꯤ꯫ ꯑꯗꯨꯕꯨ ꯀꯔꯝꯕ ꯀꯔꯤ ꯑꯦꯖꯦꯟꯗꯥ ꯑꯔꯣꯟꯕ ꯁꯦꯀ꯭ꯔꯦꯁꯤ ꯂꯩꯕꯅꯅꯣ, ꯃꯤꯐꯝ ꯐꯝꯃꯝꯗꯥꯏ ꯉꯥꯏꯍꯥꯛꯇꯪꯒꯤ ꯃꯇꯨꯡ ꯅꯨꯃꯤꯗꯥꯡ ꯋꯥꯏꯔꯝꯗꯨꯗ ꯃꯤꯐꯝ ꯌꯩꯊꯣꯛꯑꯦ, ꯑꯅꯥ ꯑꯌꯦꯛ ꯑꯃꯗꯤ ꯃꯄꯥꯟ ꯆꯠꯈꯤꯕ ꯌꯥꯎꯗꯅ ꯍꯥꯏꯗꯅ ꯃꯤꯐꯝꯗꯣ ꯃꯄꯨꯡ ꯐꯥꯍꯟꯈꯤꯗ꯭ꯔꯦ꯫ ꯃꯗꯨꯁꯨ ꯂꯣꯏꯅꯅ ꯃꯦꯗꯥꯝꯗ ꯍꯪꯖꯔꯨꯕꯅꯤ꯫ ꯑꯗꯨꯕꯨ ꯃꯦꯗꯥꯝꯗ ꯑꯩꯈꯣꯏꯅ ꯊꯝꯖꯔꯝꯕꯗꯤ ꯑꯊꯨꯕꯗ ꯑꯩꯈꯣꯏꯒꯤ ꯁꯔꯀꯥꯔ ꯁꯦꯝꯕꯤꯌꯨ ꯍꯥꯏꯕꯗꯣ ꯃꯣꯏ ꯑꯊꯨꯕꯗ ꯁꯦꯝꯃꯛꯀꯦꯗꯤ ꯍꯥꯏꯕꯤꯔꯤ꯫ ꯁꯦꯝꯃꯛꯀꯦ ꯍꯥꯏꯔꯒ ꯄ꯭ꯔꯖꯥ ꯃꯤꯌꯥꯝꯁꯦ ꯑꯄꯪꯕꯅꯦꯅ ꯈꯜꯂꯒ ꯂꯩꯍꯟꯕꯗꯣ ꯑꯗꯨ ꯇꯧꯕꯤꯒꯅꯨꯅ ꯍꯥꯏꯖꯔꯝꯕꯅꯤ꯫